ꯉꯁꯤ ꯏꯝꯐꯥꯜ ꯇꯣꯀꯦꯇꯤꯞꯅ ꯃꯌꯥꯝꯒꯤ ꯃꯐꯝꯗ ꯄꯨꯗꯨꯅ ꯂꯥꯛꯆꯔꯤꯕ ꯋꯥꯔꯤ ꯑꯁꯤ ꯍꯤꯡꯆꯥꯕ ꯑꯃꯗꯤ ꯁꯟꯗ꯭ꯔꯦꯝꯕꯤ꯫ ꯃꯇꯝ ꯑꯃꯗ ꯁꯃꯨꯗ꯭ꯔ ꯃꯄꯥꯜꯗ ꯈꯨꯡꯒꯪ ꯑꯃ ꯂꯩꯔꯝꯃꯤ꯫ ꯍꯥꯏꯔꯤꯕ ꯈꯨꯡꯒꯪ ꯑꯗꯨꯗ ꯌꯥꯝꯅ ꯏꯅꯥꯛ ꯀꯩꯔꯥꯛ ꯈꯨꯟꯕ ꯏꯃꯨꯡ ꯑꯃꯁꯨ ꯂꯩꯔꯝꯃꯤ꯫ ꯁꯃꯨꯗ꯭ꯔꯗ ꯖꯍꯥꯖ ꯑꯍꯨꯝ ꯊꯥꯗꯣꯛꯇꯨꯅ ꯏꯃꯨꯡ ꯑꯗꯨ ꯂꯂꯣꯟ ꯏꯇꯤꯛ ꯇꯧꯔꯝꯃꯤ꯫ ꯏꯃꯨꯡ ꯑꯗꯨꯗ ꯃꯄꯥ ꯑꯃꯗꯤ ꯃꯆꯥꯅꯨꯄꯤ ꯑꯍꯨꯝꯈꯛꯁꯨ ꯂꯩꯔꯝꯃꯤ꯫ ꯃꯆꯥꯁꯤꯡ ꯑꯗꯨꯗꯤ ꯁꯟꯗ꯭ꯔꯦꯝꯕꯤ, ꯆꯩꯁ꯭ꯔꯥ ꯑꯃꯗꯤ ꯂꯩꯁ꯭ꯔꯥ ꯀꯧꯔꯝꯃꯤ꯫ ꯃꯆꯥꯅꯨꯄꯤ ꯑꯍꯨꯝꯒꯤ ꯃꯅꯨꯡꯗꯒꯤ ꯁꯟꯗ꯭ꯔꯦꯝꯕꯤ ꯃꯁꯛ ꯃꯇꯧ ꯐꯖꯕꯤ, ꯆꯪꯈꯣꯟꯕꯤ, ꯃꯄꯥꯒꯤꯗꯃꯛ ꯌꯥꯝꯅ ꯈꯜꯂꯝꯃꯤ꯫ ꯆꯩꯁ꯭ꯔꯥ ꯑꯃꯗꯤ ꯂꯩꯁ꯭ꯔꯥ ꯄꯨꯛꯆꯦꯜ ꯌꯥꯝꯅ ꯄꯤꯛꯂꯝꯃꯤ ꯑꯃꯁꯨꯡ ꯃꯄꯥꯒꯤ ꯃꯔꯜꯗꯕꯨ ꯌꯥꯝꯅ ꯃꯤꯍꯧꯔꯝꯃꯤ꯫ ꯅꯨꯡꯇꯤꯒꯤ ꯅꯨꯃꯤꯠ ꯈꯨꯗꯤꯡꯒꯤ ꯁꯟꯗ꯭ꯔꯦꯝꯕꯤꯒꯤ ꯃꯃꯪꯗ ꯃꯁꯛ ꯃꯇꯧ ꯌꯥꯝꯅ ꯐꯖꯕ, ꯃꯒꯨꯟ ꯂꯩꯕ ꯅꯤꯡꯊꯧ ꯃꯆꯥ ꯑꯃ ꯇꯣꯏꯅ ꯎꯔꯝꯃꯤ꯫ ꯃꯍꯥꯛꯅ ꯅꯣꯡꯃꯗꯤ ꯁꯣꯏꯗꯅ ꯊꯦꯡꯅꯔꯛꯈꯤꯅꯤ ꯍꯥꯏꯅꯁꯨ ꯈꯜꯂꯝꯃꯤ꯫ ꯁꯟꯗ꯭ꯔꯦꯝꯕꯤ ꯅꯨꯡꯇꯤꯒꯤ ꯍꯔꯥꯎ ꯇꯌꯥꯝꯅ ꯑꯀꯣꯏꯕꯗ ꯂꯩꯔꯤꯕ ꯌꯨꯝꯒꯤ ꯊꯕꯛ ꯏꯪꯈꯥꯡꯗ ꯃꯇꯦꯡ ꯄꯥꯡꯗꯨꯅ ꯂꯩꯖꯕꯤꯅꯤ꯫ ꯑꯃꯔꯣꯝꯗ ꯆꯩꯁ꯭ꯔꯥ ꯑꯃꯗꯤ ꯂꯩꯁ꯭ꯔꯥ ꯃꯌꯨꯝꯒꯤ ꯊꯕꯛ ꯑꯃꯠꯇ ꯌꯥꯎꯗꯅ ꯆꯥꯕꯒ ꯀꯦꯕꯒꯅ ꯃꯈꯣꯏꯒꯤ ꯍꯩꯅꯕꯤ ꯑꯣꯏꯔꯝꯃꯤ꯫ ꯅꯣꯡꯃꯗꯤ ꯏꯈꯪ ꯈꯪꯍꯧꯗꯅ ꯁꯃꯨꯗ꯭ꯔꯗ ꯑꯀꯟꯕ ꯅꯣꯡꯂꯩ ꯅꯨꯡꯁꯤꯠ ꯑꯃ ꯂꯥꯛꯄꯗꯒꯤ ꯃꯄꯥꯒꯤ ꯖꯍꯥꯖꯁꯤꯡ ꯑꯃꯗꯤ ꯂꯂꯣꯟ ꯏꯇꯤꯛꯀꯤ ꯄꯣꯠꯆꯩꯁꯤꯡ ꯑꯗꯨ ꯁꯃꯨꯗ꯭ꯔꯗ ꯇꯥꯁꯟꯈ꯭ꯔꯦ ꯍꯥꯏꯅ ꯄꯥꯎ ꯄꯤꯔꯛꯂꯝꯃꯤ꯫ ꯃꯄꯥ ꯑꯗꯨꯅ ꯃꯊ꯭ꯋꯥꯏ ꯌꯥꯝꯅ ꯅꯨꯡꯉꯥꯏꯇꯅ ꯃꯆꯥꯅꯨꯄꯤ ꯑꯍꯨꯝ ꯑꯗꯨꯗ, "ꯏꯕꯦꯝꯃ ꯑꯍꯨꯝ, ꯅꯄꯥꯒꯤ ꯀꯔꯕꯥꯔ ꯇꯧꯅꯅꯕ ꯖꯍꯥꯖ ꯑꯍꯨꯝ, ꯄꯣꯠ ꯆꯩ ꯃꯌꯥꯝ ꯑꯃ ꯌꯥꯎꯗꯨꯅ ꯁꯃꯨꯗ꯭ꯔꯒꯤ ꯑꯀꯟꯕ ꯅꯣꯡꯂꯩ ꯅꯨꯡꯁꯤꯠ ꯑꯗꯨꯗ ꯂꯨꯞꯈ꯭ꯔꯦ, ꯑꯃꯗꯤ ꯑꯩꯈꯣꯏ ꯍꯧꯖꯤꯛ ꯌꯥꯝꯅ ꯂꯥꯏꯔꯔꯕ ꯏꯃꯨꯡ ꯑꯃ ꯑꯣꯏꯔꯛꯂꯒꯅꯤ" ꯍꯥꯏꯅ ꯄꯥꯎꯗꯝꯂꯝꯈꯤ꯫ ꯁꯟꯗ꯭ꯔꯦꯝꯕꯤꯅ, "ꯏꯄꯥ, ꯄꯨꯛꯅꯤꯡ ꯁꯣꯟꯊꯕ ꯇꯧꯒꯅꯨ꯫ ꯅꯣꯡꯃꯗꯤ ꯑꯩꯈꯣꯏ ꯁꯨꯡꯁꯣꯏ ꯁꯣꯏꯗꯅ ꯅꯨꯡꯉꯥꯏꯔꯛꯈꯤꯅꯤ꯫ ꯑꯩꯈꯣꯏꯒꯤ ꯁꯦꯡꯂꯕ ꯂꯟꯗꯤ ꯄꯥꯕꯨꯡꯅꯤ" ꯍꯥꯏꯅ ꯈꯨꯝꯂꯛꯈꯤ꯫ ꯋꯥꯍꯩꯁꯤꯡꯗꯨ ꯇꯥꯕꯗ ꯃꯄꯥ ꯑꯗꯨ ꯄꯦꯟꯖꯔꯦ꯫ ꯅꯥꯀꯜ ꯑꯃꯔꯣꯝꯗꯅ ꯆꯩꯁ꯭ꯔꯥ ꯑꯃꯗꯤ ꯂꯩꯁ꯭ꯔꯥ ꯃꯃꯥꯏ ꯃꯃꯤꯠ ꯁꯨꯛꯇꯣꯛꯇꯨꯅ ꯃꯨꯔꯨꯝ ꯃꯨꯔꯨꯝ ꯁꯣꯟꯗꯨꯅ ꯂꯩꯈ꯭ꯔꯦ꯫ ꯂꯥꯏꯔꯕ ꯏꯃꯨꯡ ꯑꯃ ꯑꯣꯏꯔꯛꯄꯅ ꯏꯃꯨꯡ ꯑꯗꯨꯗ ꯂꯩꯔꯝꯕ ꯃꯅꯥꯏꯁꯤꯡ ꯑꯗꯨ ꯃꯐꯤ ꯌꯣꯝ ꯌꯣꯝꯗꯨꯅ ꯆꯠꯅꯈꯤꯔꯝꯃꯤ꯫ ꯁꯟꯗ꯭ꯔꯦꯝꯕꯤ ꯏꯃꯨꯡꯒꯤ ꯀꯨꯞꯅꯣꯝ ꯈꯨꯗꯤꯡꯃꯛ ꯂꯣꯏꯅ ꯇꯧꯔꯝꯃꯤ꯫ ꯆꯩꯁ꯭ꯔꯥ ꯑꯃꯗꯤ ꯂꯩꯁ꯭ꯔꯥꯅ ꯃꯄꯥꯗ ꯅꯨꯃꯤꯠ ꯆꯨꯞꯄ ꯑꯃ ꯋꯥꯀꯠꯇꯨꯅ ꯂꯩꯔꯝꯃꯤ꯫ ꯅꯨꯃꯤꯠ ꯈꯨꯗꯤꯡꯒꯤ ꯁꯟꯗ꯭ꯔꯦꯝꯕꯤ ꯏꯁꯣꯔꯗ ꯊꯧꯅꯤꯖꯕ ꯂꯦꯞꯇꯅ ꯃꯁꯥꯒꯤ ꯃꯊꯧꯗ ꯃꯥꯏ ꯑꯣꯟꯁꯤꯜꯂꯝꯃꯤ꯫ ꯅꯣꯡꯃꯗꯤ ꯍꯤꯊꯥꯡꯐꯝꯗ ꯃꯄꯥ ꯑꯗꯨꯒꯤ ꯖꯍꯥꯖ ꯑꯃ ꯌꯧꯔꯛꯂꯦ ꯍꯥꯏꯅ ꯄꯥꯎ ꯑꯃ ꯇꯥꯔꯛꯂꯝꯃꯤ꯫ ꯄꯥꯎ ꯑꯗꯨ ꯃꯆꯥꯅꯨꯄꯤꯁꯤꯡꯗ ꯃꯄꯥꯗꯨꯅ ꯍꯥꯏꯔꯝꯃꯤ꯫ ꯊꯤꯟꯊꯕ ꯇꯧꯗꯅ ꯃꯄꯥ ꯑꯗꯨ ꯍꯤꯊꯥꯡꯐꯝꯗ ꯆꯠꯅꯅꯕ ꯇꯧꯔꯝꯈꯤ꯫ ꯑꯗꯨꯒ, "ꯏꯕꯦꯝꯃ ꯑꯍꯨꯝ, ꯑꯩꯍꯥꯛ ꯍꯧꯖꯤꯛ ꯍꯤꯊꯥꯡꯐꯝꯗ ꯆꯠꯅꯅꯕ ꯊꯧꯔꯥꯡ ꯇꯧꯒꯦ꯫ ꯍꯜꯂꯛꯄꯗ ꯏꯆꯥꯁꯤꯡꯅ ꯄꯥꯝꯕ ꯄꯣꯠ-ꯆꯩꯁꯤꯡꯁꯨ ꯌꯥꯎꯔꯛꯀꯦ" ꯍꯥꯏꯅ ꯍꯥꯏꯔꯝꯈꯤ꯫ ꯃꯄꯥꯒꯤ ꯋꯥꯍꯩꯁꯤꯡꯗꯨ ꯇꯥꯕꯗ ꯆꯥꯏꯁ꯭ꯔꯥꯅ, "ꯑꯩꯒꯤꯗꯤ ꯐꯤꯖꯣꯜ ꯑꯅꯧꯕ ꯐꯖꯕ ꯑꯅꯤ ꯂꯩꯔꯛꯑꯣ" ꯍꯥꯏꯔꯝꯃꯤ꯫ ꯂꯥꯏꯁ꯭ꯔꯥꯅ ꯑꯃꯨꯛ, "ꯑꯩꯒꯤꯗꯤ ꯉꯛꯇ ꯁꯤꯅꯕ ꯁꯅꯥꯒꯤ ꯂꯤꯛ ꯑꯃ ꯂꯩꯔꯛꯑꯣ" ꯍꯥꯏꯅ ꯍꯥꯏꯔꯛꯂꯝꯃꯤ꯫ ꯁꯟꯗ꯭ꯔꯦꯝꯕꯤ ꯇꯨꯃꯤꯟꯅ ꯂꯩꯕꯗꯨ ꯎꯕꯗ ꯃꯄꯥꯅ, "ꯁꯟꯗ꯭ꯔꯦꯝꯕꯤ, ꯅꯪꯒꯤꯗꯤ ꯀꯔꯤ ꯂꯩꯔꯛꯑꯣ ꯍꯥꯏꯕꯅꯣ?" ꯍꯥꯏꯅ ꯍꯪꯂꯝꯈꯤ꯫ ꯁꯟꯗ꯭ꯔꯦꯝꯕꯤꯅ, "ꯑꯩꯅ ꯄꯥꯝꯖꯕꯗꯤ ꯏꯄꯥꯅ ꯇꯦꯛꯇ ꯀꯥꯏꯗꯅ ꯍꯜꯂꯛꯄꯗꯨꯅꯤ" ꯍꯥꯏꯅ ꯈꯨꯝꯂꯛꯈꯤ꯫ ꯃꯄꯥꯅ ꯑꯃꯨꯛ, "ꯏꯆꯥꯅ ꯍꯥꯏꯔꯛꯄꯁꯤꯅ ꯑꯄꯦꯟꯕ ꯑꯣꯏꯔꯦ, ꯑꯗꯨꯕꯨ ꯑꯄꯥꯝꯕ ꯑꯃꯇꯪꯗꯤ ꯍꯥꯏꯔꯛꯑꯣ" ꯍꯥꯏꯅ ꯑꯃꯨꯛ ꯍꯪꯈꯤꯔꯝꯃꯤ꯫ ꯁꯟꯗ꯭ꯔꯦꯝꯕꯤꯅ, "ꯑꯉꯥꯡꯕ ꯃꯆꯨꯒꯤ ꯑꯗꯨꯔ ꯒꯨꯂꯥꯞ ꯑꯃꯈꯛ ꯂꯩꯕꯤꯔꯛꯎ" ꯍꯥꯏꯅ ꯍꯥꯏꯔꯝꯈꯤ꯫ ꯃꯆꯥꯅꯨꯄꯤꯁꯤꯡꯒꯤ ꯑꯅꯤꯡꯕ ꯑꯄꯥꯝꯕꯁꯤꯡ ꯑꯗꯣ ꯈꯪꯂꯕ ꯇꯨꯡꯗ ꯃꯄꯥ ꯑꯗꯨ ꯁꯒꯣꯜ ꯇꯣꯡꯗꯨꯅ ꯍꯤꯊꯥꯡꯐꯝꯔꯣꯝꯗ ꯈꯣꯡꯁꯥꯟꯈꯤꯔꯝꯃꯤ꯫ ꯍꯤꯊꯥꯡꯐꯝ ꯑꯗꯨ ꯌꯧꯕꯗ ꯅꯨꯃꯤꯠ 4ꯅꯤ ꯆꯪꯂꯝꯃꯤ꯫ ꯃꯄꯥ ꯑꯗꯨꯅ ꯖꯍꯥꯖ ꯑꯗꯨ ꯇꯣꯉꯥꯟꯅ ꯂꯩꯕ ꯎꯔꯝꯈꯤ꯫ ꯖꯍꯥꯖ ꯑꯗꯨꯒꯤ ꯃꯅꯨꯡꯗ ꯆꯪꯕ ꯃꯇꯝꯗ ꯖꯍꯥꯖ ꯑꯗꯨ ꯊꯧꯔꯛꯂꯤꯕ ꯃꯤꯁꯤꯡ ꯑꯃꯗꯤ ꯄꯣꯠꯁꯤꯡ ꯑꯃꯠꯇ ꯌꯥꯎꯕ ꯎꯔꯝꯈꯤꯗꯦ꯫ ꯏꯍꯥꯡ ꯍꯥꯡꯂꯝꯃꯤ꯫ ꯃꯄꯥ ꯑꯗꯨ ꯃꯊ꯭ꯋꯥꯏ ꯅꯨꯡꯉꯥꯏꯇꯅ ꯃꯍꯥꯛꯀꯤ ꯁꯒꯣꯜ ꯑꯗꯨ ꯇꯣꯡꯂꯗꯨꯅ ꯇꯞꯅ ꯇꯞꯅ ꯍꯜꯂꯛꯂꯝꯃꯤ꯫ ꯃꯊ꯭ꯋꯥꯏ ꯅꯨꯡꯉꯥꯏꯇꯅ ꯁꯨꯛꯊꯗꯨꯅ ꯍꯜꯂꯛꯄꯗ ꯂꯝꯕꯤ ꯑꯣꯟꯅꯅ ꯍꯜꯂꯛꯂꯝꯃꯤ꯫ ꯍꯥꯏꯔꯤꯕ ꯂꯝꯕꯤ ꯑꯗꯨꯗ ꯆꯠꯂꯕꯗꯤ ꯃꯍꯥꯛ ꯌꯨꯝ ꯌꯧꯔꯛꯄ ꯃꯇꯝꯗ ꯅꯨꯃꯤꯠ 7ꯅꯤ ꯆꯪꯒꯗꯧꯔꯤꯕꯅꯤ꯫ ꯑꯗꯨꯃꯛꯄꯨ ꯂꯝꯕꯤ ꯑꯗꯨꯗ ꯑꯗꯨꯝ ꯍꯜꯂꯛꯈꯤ꯫ ꯎꯃꯪ ꯑꯆꯧꯕ ꯑꯃ ꯐꯥꯎꯔꯛꯂꯝꯃꯤ꯫ ꯈꯪꯍꯧꯗꯅ ꯎꯟ ꯃꯀꯨꯞ ꯃꯀꯨꯞ ꯅꯣꯡ ꯆꯨꯕꯒꯨꯝꯅ ꯇꯥꯔꯛꯂꯝꯃꯤ꯫ ꯎꯟ ꯃꯄꯩ ꯃꯄꯩ ꯃꯌꯥꯝ ꯑꯗꯨꯅ ꯂꯝꯕꯤ ꯑꯗꯣ ꯆꯠꯄ ꯐꯥꯎ ꯏꯟꯊꯤꯅ ꯌꯥꯔꯝꯈꯤꯗꯦ꯫ ꯁꯒꯣꯜ ꯑꯗꯨ ꯌꯥꯝꯅ ꯋꯥꯅ ꯆꯠꯂꯝꯈꯤ꯫ ꯃꯄꯥ ꯑꯗꯨꯅ ꯁꯒꯣꯜ ꯑꯗꯨꯒꯤ ꯑꯋꯥꯕꯗꯨ ꯎꯕꯗꯒꯤ ꯁꯒꯣꯜ ꯑꯗꯨ ꯎꯖꯥꯎ ꯑꯃꯒꯤ ꯃꯈꯥꯗ ꯄꯣꯊꯥꯍꯟꯗꯨꯅ ꯊꯝꯂꯝꯈꯤ꯫ ꯑꯗꯨꯒ ꯃꯍꯥꯛ ꯃꯈꯣꯡꯅ ꯇꯞꯅ ꯇꯞꯅ ꯆꯠꯄ ꯍꯧꯔꯛꯂꯝꯃꯤ꯫ ꯁꯨꯝ ꯁꯨꯝ ꯂꯥꯛꯄꯗ ꯅꯨꯃꯤꯗꯥꯡ ꯋꯥꯏꯔꯝ ꯑꯣꯏꯔꯛꯂꯝꯃꯤ꯫ ꯑꯊꯥꯞꯄꯗ ꯃꯩꯉꯥꯟ ꯑꯃ ꯎꯔꯝꯃꯤ꯫ ꯃꯗꯨ ꯇꯝꯅ ꯃꯄꯥ ꯑꯗꯨ ꯃꯈꯣꯡꯅ ꯊꯨꯅ ꯈꯣꯡꯖꯦꯜ ꯌꯥꯡꯅ ꯆꯠꯂꯝꯃꯤ꯫ ꯃꯐꯝ ꯑꯗꯨ ꯌꯧꯔꯛꯄꯗ ꯇꯥꯔꯝꯕ ꯎꯟꯁꯤꯡ ꯇꯥꯈꯤꯗ꯭ꯔꯦ꯫ ꯃꯐꯝ ꯑꯗꯨꯗ ꯌꯥꯝꯅ ꯐꯖꯕ ꯍꯩ ꯂꯩꯅ ꯀꯣꯏꯁꯜꯂꯕ ꯀꯣꯅꯨꯡ ꯑꯃꯁꯨ ꯂꯩꯔꯝꯈꯤ꯫ ꯃꯄꯥ ꯑꯗꯨ ꯑꯔꯥꯝ ꯈꯧꯔꯥꯡꯕꯅ ꯍꯦꯟꯃꯜꯂꯗꯨꯅ ꯀꯣꯅꯨꯡ ꯑꯗꯨꯒꯤ ꯃꯅꯨꯡꯗ ꯆꯪꯂꯝꯈꯤ꯫ ꯑꯗꯨꯕꯨ ꯑꯀꯣꯏꯕꯗ ꯃꯤ ꯀꯅꯥ ꯑꯃꯠꯇꯗꯤ ꯎꯔꯝꯈꯤꯗꯦ꯫ ꯑꯀꯤꯕ ꯑꯃꯗꯤ ꯑꯗꯨꯝ ꯐꯥꯎꯔꯝꯈꯤ꯫ ꯃꯄꯥ ꯑꯗꯨꯅ, "ꯀꯅꯥ ꯀꯅꯥ ꯂꯩꯒꯦ ꯌꯨꯝ ꯑꯁꯤꯕꯨ?" ꯍꯥꯏꯅ ꯍꯟꯖꯤꯟ ꯍꯟꯖꯤꯟ ꯀꯧꯔꯝꯈꯤ, ꯑꯗꯨꯕꯨ ꯀꯅꯥ ꯑꯃꯠꯇꯗꯤ ꯈꯨꯝꯂꯛꯑꯝꯈꯤꯗꯦ꯫ ꯃꯄꯥ ꯑꯗꯨꯅ ꯗꯥꯏꯅꯤꯡ ꯍꯣꯜ ꯑꯗꯨꯗ ꯆꯪꯂꯨꯕꯗ ꯐꯣꯡ ꯐꯣꯡ ꯁꯥꯕ ꯆꯥꯛ ꯑꯦꯟꯁꯥꯡ, ꯆꯥꯅ ꯊꯛꯅꯕ ꯍꯩ ꯔꯥꯅꯆꯤꯡꯕ ꯂꯩꯔꯝꯈꯤ꯫ ꯊꯤꯟꯊꯕ ꯇꯧꯗꯅ ꯃꯄꯥ ꯑꯗꯨ ꯑꯔꯥꯝ ꯈꯧꯔꯥꯡꯕꯅ ꯍꯦꯟꯃꯜꯂꯗꯨꯅ ꯆꯥꯁꯤꯟꯈꯤꯔꯝꯃꯤ꯫ ꯆꯥꯕ ꯂꯣꯏꯔꯛꯄꯗ ꯅꯨꯃꯤꯗꯥꯡ ꯑꯣꯏꯔꯝꯈꯤ꯫ ꯃꯄꯥ ꯑꯗꯨ ꯀꯣꯅꯨꯡ ꯑꯗꯨꯗ ꯂꯩꯕ ꯐꯖꯔꯕ ꯇꯨꯝꯐꯝ ꯀꯥ ꯑꯃꯗ ꯄꯣꯊꯥꯔꯝꯈꯤ꯫ ꯃꯤꯀꯞ ꯊꯣꯛꯂꯛꯄꯗ ꯅꯣꯡꯉꯥꯜꯂꯝꯈꯤ꯫ ꯃꯄꯥ ꯑꯗꯨ ꯃꯌꯨꯝ ꯃꯥꯏꯀꯩ ꯄꯥꯡꯅꯅꯕ ꯊꯣꯛꯂꯛꯂꯝꯃꯤ꯫ ꯀꯣꯅꯨꯡ ꯑꯗꯨꯒꯤ ꯑꯀꯣꯏꯕꯗ ꯐꯖꯔꯕ ꯍꯩ ꯂꯩ ꯀꯌꯥ ꯑꯃꯅ ꯀꯣꯏꯁꯤꯟꯗꯨꯅ ꯂꯩꯕ ꯑꯗꯨ ꯎꯔꯝꯈꯤ꯫ ꯃꯗꯨꯗ ꯃꯆꯥꯅꯨꯄꯤ ꯁꯟꯗ꯭ꯔꯦꯝꯕꯤꯅ ꯍꯥꯏꯔꯛꯄ ꯑꯉꯥꯡꯕ ꯑꯗꯨꯔ ꯒꯨꯂꯥꯞ ꯆꯕꯨꯟ ꯆꯕꯨꯟ ꯍꯧꯕ ꯎꯔꯝꯈꯤ꯫ ꯃꯄꯥ ꯑꯗꯨꯅ ꯑꯉꯥꯡꯕ ꯑꯗꯨꯔ ꯒꯨꯂꯥꯞ ꯑꯃ ꯃꯈꯨꯠꯅ ꯍꯦꯛꯄ ꯍꯧꯔꯝꯃꯤ꯫ ꯈꯪꯍꯧꯗꯅ ꯍꯧꯔꯕ ꯈꯣꯟꯖꯦꯜ ꯑꯃ ꯇꯥꯔꯛꯂꯝꯃꯤ꯫ ꯃꯄꯥ ꯑꯗꯨꯅ ꯑꯣꯟꯊꯣꯛꯂꯒ ꯌꯦꯡꯂꯨꯕꯗ ꯌꯥꯝꯅ ꯆꯥꯎꯔꯕ ꯑꯀꯤꯕꯒꯤ ꯁꯛꯇꯝ ꯑꯣꯏꯔꯕ ꯍꯤꯡꯆꯥꯕ ꯑꯃ ꯃꯍꯥꯛꯀꯤ ꯃꯅꯥꯛ ꯇꯝꯅ ꯆꯪꯁꯤꯜꯂꯛꯄ ꯑꯗꯨ ꯎꯔꯝꯃꯤ꯫ ꯑꯗꯨꯒ ꯍꯤꯡꯆꯥꯕ ꯑꯗꯨꯅ, "ꯀꯔꯤꯒꯤꯅꯣ ꯍꯅꯨꯕ, ꯅꯪꯅ ꯑꯩꯒꯤ ꯏꯪꯈꯣꯜꯗ ꯍꯩ ꯂꯩ ꯍꯦꯛꯂꯤꯕ?" ꯍꯥꯏꯅ ꯍꯥꯏꯔꯛꯂꯝꯃꯤ꯫ ꯃꯄꯥ ꯑꯗꯨꯅ, "ꯑꯩꯅ ꯍꯦꯛꯂꯤꯕ ꯑꯗꯨꯔ ꯒꯨꯂꯥꯞ ꯑꯁꯤ ꯌꯨꯝꯗ ꯂꯩꯍꯧꯔꯤꯕ ꯑꯩꯒꯤ ꯏꯆꯥꯅꯨꯄꯤꯁꯤꯡꯒꯤꯅꯤ" ꯍꯥꯏꯅ ꯈꯨꯝꯂꯝꯃꯤ꯫ ꯍꯤꯡꯆꯥꯕ ꯑꯗꯨꯅ, "ꯅꯍꯥꯛꯀꯤ ꯅꯆꯥꯅꯨꯄꯤꯁꯤꯡꯒꯤꯅꯤ ꯍꯥꯏꯕ?" ꯍꯥꯏꯅ ꯍꯥꯏꯔꯛꯂꯝꯃꯤ꯫ ꯃꯄꯥ ꯑꯗꯨꯅ, "ꯑꯩꯒꯤ ꯏꯆꯥꯅꯨꯄꯤ ꯑꯃꯅ ꯑꯉꯥꯡꯕ ꯑꯗꯨꯔ ꯒꯨꯂꯥꯞ ꯑꯃꯈꯛ ꯍꯦꯛꯄꯤꯔꯛꯑꯣ ꯍꯥꯏꯕꯒꯤ ꯇꯉꯥꯏ ꯐꯗꯅ ꯍꯦꯛꯄꯅꯤ" ꯍꯥꯏꯅ ꯈꯨꯝꯂꯝꯈꯤ꯫ ꯍꯤꯡꯆꯥꯕ ꯑꯗꯨꯅ ꯑꯃꯨꯛ ꯍꯥꯏꯔꯝꯃꯤ, "ꯂꯩ ꯑꯁꯤ ꯄꯨꯖꯈ꯭ꯔꯣ, ꯑꯗꯨꯒ ꯂꯩ ꯑꯁꯤꯒꯤ ꯃꯍꯨꯠꯇ ꯅꯆꯥꯅꯨꯄꯤ ꯑꯃ ꯑꯩꯒꯤ ꯃꯍꯥꯔꯥꯅꯤ ꯑꯣꯏꯅꯕ ꯄꯨꯔꯛꯀꯗꯧꯕꯅꯤ꯫ ꯄꯨꯔꯛꯀꯗꯧꯔꯤꯕ ꯅꯆꯥꯅꯨꯄꯤ ꯑꯗꯨ ꯃꯁꯥꯅ ꯌꯥꯅ ꯂꯥꯛꯆꯒꯗꯧꯕꯅꯤ" ꯍꯥꯏꯅꯁꯨ ꯃꯈꯥ ꯇꯥꯔꯛꯂꯝꯃꯤ꯫ ꯃꯄꯥ ꯑꯗꯨ ꯇꯨꯃꯤꯟꯅ ꯂꯩꯔꯗꯨꯅ ꯋꯥ ꯃꯆꯦꯠ ꯑꯃꯐꯥꯎ ꯉꯥꯡꯕ ꯉꯝꯈꯤꯗ꯭ꯔꯦ꯫ ꯍꯤꯡꯆꯥꯕ ꯑꯗꯨꯅ ꯑꯃꯨꯛ, "ꯊꯥ ꯑꯃꯒꯤ ꯃꯅꯨꯡꯗ ꯅꯍꯥꯛꯀꯤ ꯅꯆꯥꯅꯨꯄꯤ ꯄꯨꯔꯛꯇ꯭ꯔꯕꯗꯤ ꯅꯈꯣꯏꯒꯤ ꯏꯃꯨꯡ ꯇꯨꯝꯅ ꯍꯥꯠꯀꯅꯤ" ꯍꯥꯏꯅ ꯍꯥꯏꯔꯛꯂꯝꯃꯤ꯫ ꯋꯥꯍꯩꯁꯤꯡꯗꯨ ꯇꯥꯕꯗ ꯃꯄꯥ ꯑꯗꯨ ꯌꯥꯝꯅ ꯀꯤꯅ, "ꯑꯩ ꯁꯣꯏꯗꯅ ꯄꯨꯔꯛꯀꯅꯤ" ꯍꯥꯏꯅ ꯋꯥꯁꯛꯂꯝꯃꯤ꯫ ꯌꯥꯝꯅ ꯊꯨꯅ ꯌꯨꯝꯗ ꯌꯧꯕ ꯌꯥꯅꯅꯕ ꯍꯤꯡꯆꯥꯕ ꯑꯗꯨꯅ ꯃꯄꯥ ꯑꯗꯨꯗ ꯁꯒꯣꯜ ꯑꯄꯥꯏꯕꯤ ꯑꯃ ꯄꯤꯔꯝꯃꯤ꯫ ꯃꯄꯥ ꯑꯗꯨ ꯁꯒꯣꯜ ꯑꯄꯥꯏꯕꯤ ꯑꯗꯨ ꯇꯣꯡꯗꯨꯅ ꯃꯌꯨꯝ ꯃꯥꯏꯀꯩ ꯄꯥꯡꯂꯝꯃꯤ꯫ ꯃꯤꯀꯨꯞ ꯈꯔꯒꯤ ꯃꯇꯨꯡꯗ ꯃꯄꯥ ꯑꯗꯨ ꯃꯌꯨꯝ ꯌꯧꯈꯤꯔꯝꯃꯤ꯫ ꯃꯄꯥ ꯍꯜꯂꯛꯂꯦ ꯇꯥꯕꯗ ꯃꯆꯥꯅꯨꯄꯤ ꯑꯍꯨꯝ ꯑꯗꯨ ꯃꯄꯥꯒꯤ ꯃꯅꯥꯛꯇ ꯆꯪꯁꯤꯜꯂꯝꯃꯤ꯫ ꯆꯩꯁ꯭ꯔꯥ ꯑꯃꯗꯤ ꯂꯩꯁ꯭ꯔꯥꯅ ꯃꯄꯥꯗ, "ꯏꯄꯥ, ꯀꯗꯥꯏ ꯀꯗꯥꯏ ꯑꯩꯈꯣꯏꯒꯤ ꯐꯖꯕ ꯐꯤꯔꯣꯜ ꯑꯃꯗꯤ ꯐꯖꯕ ꯁꯅꯥ ꯂꯤꯛ ꯑꯗꯨ?" ꯍꯪꯂꯝꯈꯤ꯫ ꯃꯄꯥ ꯑꯗꯨ ꯇꯨꯃꯤꯟꯅ ꯂꯩꯔꯝꯈꯤ꯫ ꯁꯟꯗ꯭ꯔꯦꯝꯕꯤꯅ, "ꯏꯄꯥ ꯍꯜꯂꯛꯄꯒꯤ ꯋꯥꯔꯝꯂꯅꯤ, ꯏꯄꯥ ꯄꯣꯊꯥꯔꯁꯤ" ꯍꯥꯏꯅ ꯍꯥꯏꯔꯛꯄꯗꯨꯗ ꯃꯄꯥ ꯑꯗꯨ ꯑꯉꯥꯡꯕ ꯒꯨꯂꯥꯞ ꯑꯗꯨ ꯂꯧꯊꯣꯛꯇꯨꯅ ꯁꯟꯗ꯭ꯔꯦꯝꯕꯤꯗ ꯄꯤꯔꯝꯃꯤ꯫ ꯑꯗꯨꯒ ꯊꯣꯛꯈꯤꯕ ꯊꯧꯗꯣꯛ ꯋꯥꯔꯤ ꯄꯨꯝꯅꯃꯛ ꯃꯆꯥ ꯑꯍꯨꯝ ꯑꯗꯨꯗ ꯂꯤꯔꯝꯈꯤ꯫ ꯋꯥꯔꯤꯁꯤꯡ ꯑꯗꯨ ꯇꯥꯕꯗ ꯆꯩꯁ꯭ꯔꯥ ꯑꯃꯗꯤ ꯂꯩꯁ꯭ꯔꯥꯅ ꯊꯣꯛꯂꯤꯕ ꯊꯧꯗꯣꯛ ꯄꯨꯝꯅꯃꯛ ꯑꯁꯤ ꯁꯟꯗ꯭ꯔꯦꯝꯕꯤ ꯅꯪꯅ ꯊꯣꯛꯍꯟꯕ ꯉꯥꯛꯇꯅꯤ ꯍꯥꯏꯅ ꯇꯥꯏꯅꯕꯤꯈꯤ꯫ ꯁꯟꯗ꯭ꯔꯦꯝꯕꯤꯅ, "ꯊꯣꯛꯂꯤꯕ ꯊꯧꯗꯣꯛ ꯑꯁꯤ ꯑꯩꯍꯥꯛꯅꯅꯤ ꯑꯃꯁꯨꯡ ꯏꯃꯨꯡ ꯑꯁꯤ ꯀꯟꯅꯅꯕ ꯑꯩꯍꯥꯛ ꯍꯤꯡꯆꯥꯕ ꯑꯗꯨꯒꯤ ꯃꯅꯥꯛꯇ ꯆꯠꯇꯨꯅ ꯏꯄꯥꯒꯤ ꯋꯥꯁꯛ ꯑꯗꯣ ꯉꯥꯛꯀꯅꯤ" ꯍꯥꯏꯅ ꯍꯥꯏꯔꯛꯂꯝꯃꯤ꯫ ꯃꯄꯥꯅ ꯁꯟꯗ꯭ꯔꯦꯝꯕꯤꯒꯤ ꯋꯥꯍꯩꯁꯤꯡ ꯑꯗꯨ ꯇꯥꯔꯒ ꯁꯟꯗ꯭ꯔꯦꯝꯕꯤꯗ, "ꯏꯕꯦꯝꯃ, ꯏꯄꯥꯅ ꯏꯆꯥꯗ ꯂꯥꯏꯕꯛ ꯊꯤꯕ ꯊꯧꯗꯣꯛ ꯑꯃ ꯄꯨꯗꯨꯅ ꯂꯥꯛꯂꯦ" ꯍꯥꯏꯅ ꯍꯥꯏꯔꯗꯨꯅ ꯀꯞꯂꯝꯈꯤ꯫ ꯃꯊꯪꯒꯤ ꯅꯨꯃꯤꯠ ꯑꯗꯨꯗ ꯁꯟꯗ꯭ꯔꯦꯝꯕꯤꯒ ꯁꯟꯗ꯭ꯔꯦꯝꯕꯤꯒꯤ ꯃꯄꯥꯒ ꯑꯄꯥꯏꯕ ꯁꯒꯣꯜ ꯑꯗꯨ ꯇꯣꯡꯗꯨꯅ ꯍꯤꯡꯆꯥꯕ ꯑꯗꯨꯒꯤ ꯀꯣꯅꯨꯡ ꯇꯥꯟꯅ ꯆꯠꯈꯤꯔꯝꯃꯤ꯫ ꯍꯤꯡꯆꯥꯕ ꯑꯗꯨ ꯃꯍꯥꯛꯀꯤ ꯀꯣꯅꯨꯡꯗ ꯃꯄꯥ ꯃꯆꯥ ꯉꯥꯏꯗꯨꯅ ꯂꯩꯔꯝꯃꯤ꯫ ꯃꯄꯥ ꯃꯆꯥ ꯑꯗꯨ ꯐꯣꯡ ꯐꯣꯡ ꯁꯥꯕ ꯆꯥꯛꯂꯦꯟ, ꯍꯩ ꯂꯩꯅꯆꯤꯡꯕ ꯄꯤꯖꯔꯕ ꯇꯨꯡꯗ ꯍꯤꯡꯆꯥꯕ ꯑꯗꯨꯅ ꯁꯟꯗ꯭ꯔꯦꯝꯕꯤꯗ, "ꯅꯍꯥꯛ ꯅꯁꯥꯅ ꯌꯥꯅ ꯂꯥꯛꯂꯕ ꯅꯠꯇ꯭ꯔꯥ?" ꯍꯥꯏꯅ ꯍꯪꯂꯝꯈꯤ꯫ ꯁꯟꯗ꯭ꯔꯦꯝꯕꯤꯅ ꯀꯤꯔꯞ ꯇꯧꯔꯗꯨꯅ, "ꯑꯩꯍꯥꯛ ꯏꯁꯥꯅ ꯌꯥꯅ ꯂꯥꯛꯂꯕꯅꯤ" ꯍꯥꯏꯅ ꯍꯥꯏꯔꯛꯈꯤ꯫ ꯍꯤꯡꯆꯥꯕ ꯑꯗꯨ ꯋꯥꯍꯩꯁꯤꯡꯗꯨ ꯇꯥꯕꯗ ꯌꯥꯝꯅ ꯍꯔꯥꯎꯔꯝꯈꯤ꯫ ꯋꯥꯁꯛ ꯉꯥꯛꯄꯒꯤ ꯍꯤꯡꯆꯥꯕ ꯑꯗꯨꯅ ꯃꯄꯥ ꯑꯗꯨꯗ ꯁꯅꯥ ꯈꯥꯎꯖꯥꯎ ꯑꯃ ꯄꯤꯔꯗꯨꯅ ꯃꯄꯥ ꯑꯗꯨ ꯀꯣꯅꯨꯡ ꯊꯥꯗꯣꯛꯈꯤꯅꯕ ꯌꯥꯊꯪ ꯄꯤꯔꯛꯂꯝꯃꯤ꯫ ꯃꯄꯥ ꯑꯗꯨꯅ ꯀꯞꯅ ꯀꯞꯅ ꯁꯟꯗ꯭ꯔꯦꯝꯕꯤꯗ, "ꯏꯕꯦꯝꯃ, ꯅꯪ ꯅꯨꯡꯉꯥꯏ ꯌꯥꯏꯐꯅ ꯄꯥꯜꯂꯛꯎꯀꯣ" ꯍꯥꯏꯔꯝꯗꯨꯅ ꯁꯒꯣꯜ ꯑꯄꯥꯏꯕꯤ ꯑꯗꯨ ꯇꯣꯡꯗꯨꯅ ꯃꯌꯨꯝ ꯃꯥꯏꯀꯩ ꯄꯥꯡꯂꯝꯈꯤꯔꯝꯃꯤ꯫ ꯃꯊꯪꯒꯤ ꯅꯨꯃꯤꯠꯇ ꯁꯟꯗ꯭ꯔꯦꯝꯕꯤ ꯑꯗꯨ ꯇꯨꯝꯕ ꯍꯧꯒꯠꯂꯗꯨꯅ ꯃꯃꯥꯏ ꯃꯃꯤꯠ ꯇꯥꯔꯕ ꯇꯨꯡꯗ ꯗꯥꯏꯅꯤꯡ ꯍꯣꯜ ꯑꯗꯨꯗ ꯆꯪꯂꯝꯃꯤ꯫ ꯐꯣꯡ ꯐꯣꯡ ꯁꯥꯔꯕ ꯆꯥꯛ ꯑꯦꯟꯁꯥꯡꯅꯆꯤꯡꯕ ꯂꯩꯔꯝꯃꯤ꯫ ꯆꯥꯛ ꯑꯦꯟꯁꯥꯡꯁꯤꯡ ꯑꯗꯨ ꯆꯥꯔꯕ ꯇꯨꯡꯗ ꯁꯟꯗ꯭ꯔꯦꯝꯕꯤ ꯑꯗꯨ ꯁꯣꯐꯥ ꯑꯃꯗ ꯐꯝꯂꯗꯨꯅ ꯀꯣꯅꯨꯡꯒꯤ ꯑꯀꯣꯏꯕꯗ ꯂꯩꯔꯤꯕ ꯐꯖꯔꯕ ꯏꯪꯈꯣꯜ ꯑꯗꯨ ꯌꯦꯡꯂꯗꯨꯅ ꯃꯆꯤꯟꯗ ꯃꯨꯔꯨꯝ ꯃꯨꯔꯨꯝ, ꯃꯨꯔꯨꯝ ꯃꯨꯔꯨꯝ ꯁꯣꯜꯂꯝꯃꯤ꯫ "ꯑꯩꯕꯨ ꯍꯤꯡꯆꯥꯕꯁꯤꯅ ꯄꯨꯟꯁꯤꯒꯤ ꯐꯥꯗꯣꯛ ꯑꯣꯏꯅ ꯂꯩꯗꯧꯔꯕ꯭ꯔꯥ?" ꯍꯥꯏꯅ ꯁꯣꯜꯂꯝꯃꯤ꯫ "ꯑꯩꯍꯥꯛ ꯃꯇꯧ ꯀꯔꯝꯅ ꯁꯤꯗꯒꯤ ꯅꯥꯟꯊꯣꯛꯀꯗꯒꯦ?" ꯈꯟꯅ ꯈꯟꯅ ꯁꯟꯗ꯭ꯔꯦꯝꯕꯤ ꯑꯗꯨ ꯇꯨꯝꯊꯈꯤꯕ ꯈꯪꯍꯧꯗꯦ꯫ ꯅꯨꯃꯤꯗꯥꯡ ꯋꯥꯏꯔꯝ ꯇꯥꯔꯛꯂꯦ ꯃꯇꯝ ꯑꯗꯨ꯫ ꯍꯤꯡꯆꯥꯕ ꯑꯗꯨꯅ ꯁꯟꯗ꯭ꯔꯦꯝꯕꯤꯒꯤ ꯃꯅꯥꯛꯇ ꯆꯪꯂꯛꯇꯨꯅ, "ꯑꯩꯕꯨ ꯊꯃꯣꯏ ꯁꯦꯡꯅ ꯅꯨꯡꯁꯤꯕ꯭ꯔꯥ? ꯏꯕꯥꯅꯤ ꯂꯨꯍꯣꯡꯕ ꯌꯥꯒꯗ꯭ꯔꯥ?" ꯍꯥꯏꯅ ꯍꯪꯂꯝꯃꯤ꯫ ꯁꯟꯗ꯭ꯔꯦꯝꯕꯤ ꯑꯗꯨ ꯀꯤꯔꯞ ꯀꯤꯔꯞ ꯇꯧꯗꯨꯅ ꯈꯨꯝꯕ ꯉꯝꯂꯝꯗꯦ꯫ ꯍꯤꯡꯆꯥꯕ ꯑꯗꯨꯅ ꯑꯀꯤꯕ ꯑꯃꯠꯇ ꯂꯩꯇꯅ "ꯌꯥꯏ ꯅꯠꯇ꯭ꯔꯒ ꯌꯥꯗꯦ ꯍꯥꯏꯕꯗꯣ ꯁꯦꯡꯅ ꯍꯥꯏꯔꯛꯑꯣ" ꯍꯥꯏꯅ ꯃꯈꯥ ꯇꯥꯔꯛꯂꯝꯃꯤ꯫ ꯁꯟꯗ꯭ꯔꯦꯝꯕꯤꯅ, "ꯑꯩꯗꯤ ꯅꯪ ꯎꯕꯗ ꯑꯀꯤꯕ ꯐꯥꯎꯏ, ꯂꯨꯍꯣꯡꯕ ꯌꯥꯕ ꯉꯝꯂꯣꯏ" ꯍꯥꯏꯅ ꯈꯨꯝꯂꯝꯈꯤ꯫ ꯋꯥꯍꯩꯁꯤꯡꯗꯨ ꯇꯥꯕꯗ ꯍꯤꯡꯆꯥꯕ ꯑꯗꯨ ꯃꯊ꯭ꯋꯥꯏ ꯌꯥꯝꯅ ꯅꯨꯡꯉꯥꯏꯇꯅ ꯃꯍꯥꯛꯀꯤ ꯀꯥꯗ ꯆꯪꯂꯗꯨꯅ ꯃꯍꯥꯛꯀꯤ ꯄꯤꯌꯥꯅꯣ ꯑꯗꯨ ꯈꯣꯡꯂꯗꯨꯅ ꯇꯨꯃꯤꯟꯅ ꯂꯩꯔꯝꯈꯤ꯫ ꯅꯨꯃꯤꯠ ꯈꯨꯗꯤꯡꯒꯤ ꯑꯌꯨꯛꯀꯤ ꯆꯥꯛꯂꯦꯟ ꯆꯥꯕ ꯂꯣꯏꯔꯕ ꯇꯨꯡꯗ ꯍꯤꯡꯆꯥꯕ ꯑꯗꯨꯅ ꯁꯟꯗ꯭ꯔꯦꯝꯕꯤ ꯑꯗꯨꯗ, "ꯅꯪ ꯑꯩꯕꯨ ꯅꯨꯡꯁꯤꯕ꯭ꯔꯥ? ꯑꯩꯒ ꯂꯨꯍꯣꯡꯁꯤ ꯌꯥꯒꯗ꯭ꯔꯥ?" ꯍꯥꯏꯅ ꯁꯟꯗ꯭ꯔꯦꯝꯕꯤꯗ ꯍꯪꯂꯝꯃꯤ꯫ ꯁꯟꯗ꯭ꯔꯦꯝꯕꯤꯅ ꯌꯥꯕ ꯀꯧꯕ ꯂꯩꯇꯦ꯫ ꯆꯌꯣꯜ ꯑꯃꯗꯒꯤ ꯊꯥ ꯑꯃ, ꯊꯥ ꯑꯃꯗꯒꯤ ꯊꯥ ꯑꯅꯤ, ꯊꯥ ꯑꯍꯨꯝ ꯃꯔꯤ ꯐꯥꯔꯛꯂꯝꯃꯤ ꯍꯤꯡꯆꯥꯕ ꯑꯗꯨꯒꯤ ꯀꯣꯅꯨꯡ ꯑꯗꯨꯗ ꯁꯟꯗ꯭ꯔꯦꯝꯕꯤꯅ ꯂꯩꯔꯤꯕꯁꯤ꯫ ꯁꯟꯗ꯭ꯔꯦꯝꯕꯤ ꯑꯗꯨ ꯍꯤꯡꯆꯥꯕ ꯑꯗꯨꯗ ꯂꯩꯔꯝꯕ ꯑꯀꯤꯕ ꯄꯨꯝꯕ ꯃꯥꯡꯈꯤꯔꯝꯃꯤ꯫ ꯍꯤꯡꯆꯥꯕ ꯑꯗꯨꯅ ꯁꯟꯗ꯭ꯔꯦꯝꯕꯤ ꯑꯗꯨ ꯅꯤꯡꯊꯧ ꯅꯨꯄꯤꯒꯨꯝꯅ ꯌꯥꯝꯅ ꯂꯨꯅ ꯇꯧꯕꯤꯔꯝꯃꯤ꯫ ꯁꯟꯗ꯭ꯔꯦꯝꯕꯤ ꯌꯥꯝꯅ ꯅꯨꯡꯉꯥꯏꯅ ꯀꯣꯅꯨꯡ ꯑꯗꯨꯗ ꯂꯩꯖꯔꯕꯁꯨ, ꯃꯍꯥꯛꯀꯤ ꯃꯄꯥ ꯑꯃꯗꯤ ꯃꯍꯥꯛꯀꯤ ꯃꯆꯦꯁꯤꯡ ꯌꯥꯝꯅ ꯎꯅꯤꯡꯂꯝꯈꯤ꯫ ꯁꯟꯗ꯭ꯔꯦꯝꯕꯤ ꯃꯊ꯭ꯋꯥꯏ ꯌꯥꯝꯅ ꯅꯨꯡꯉꯥꯏꯇꯅ ꯂꯩꯕ ꯑꯗꯨ ꯎꯕꯗ, ꯁꯟꯗ꯭ꯔꯦꯝꯕꯤꯒꯤ ꯃꯅꯥꯛꯇ ꯆꯪꯂꯛꯇꯨꯅ ꯍꯤꯡꯆꯥꯕ ꯑꯗꯨꯅ, "ꯀꯩꯗꯧꯔꯒꯦ, ꯊꯋꯥꯏ ꯌꯥꯝꯅ ꯅꯨꯡꯉꯥꯏꯇ꯭ꯔꯕꯗꯤ?" ꯍꯥꯏꯅ ꯍꯪꯂꯛꯂꯝꯃꯤ꯫ ꯁꯟꯗ꯭ꯔꯦꯝꯕꯤꯅ, "ꯑꯩ ꯑꯩꯒꯤ ꯏꯄꯥ, ꯑꯩꯒꯤ ꯏꯆꯦꯁꯤꯡ ꯎꯗꯕ ꯌꯥꯝꯅ ꯀꯨꯏꯔꯦ꯫ ꯆꯥꯟꯕꯤꯗꯨꯅ ꯑꯩꯕꯨ ꯍꯞꯇꯥ ꯑꯃꯈꯛꯇꯪ ꯑꯣꯏꯔꯕꯁꯨ ꯌꯨꯝꯗ ꯆꯠꯄꯒꯤ ꯑꯌꯥꯕ ꯑꯗꯨ ꯄꯤꯕꯤꯌꯨ꯫ ꯑꯩ ꯁꯨꯡꯁꯣꯏ ꯁꯣꯏꯗꯅ ꯍꯞꯇꯥ ꯑꯃ ꯐꯥꯕꯒ ꯍꯜꯂꯛꯀꯅꯤ" ꯍꯥꯏꯅ ꯍꯥꯏꯔꯝꯈꯤ꯫ ꯍꯤꯡꯆꯥꯕ ꯑꯗꯨꯅ, "ꯑꯩꯕꯨ ꯀꯤꯕꯒꯤ, ꯑꯩꯕꯨ ꯅꯨꯡꯁꯤꯗꯕꯒꯤ ꯅꯪ ꯆꯦꯟꯒꯦ ꯍꯥꯏꯅ ꯈꯜꯂꯕ꯭ꯔꯥ?" ꯍꯥꯏꯅ ꯍꯪꯂꯛꯂꯝꯃꯤ꯫ ꯁꯟꯗ꯭ꯔꯦꯝꯕꯤꯅ, "ꯅꯠꯇꯦ, ꯅꯠꯇꯦ, ꯑꯩꯅ ꯅꯪꯕꯨ ꯃꯇꯝ ꯈꯔ ꯊꯥꯗꯣꯛꯇꯨꯅ ꯆꯠꯇꯧꯔꯤꯕ ꯑꯁꯤꯁꯨ ꯅꯪꯒꯤ ꯅꯨꯡꯉꯥꯏꯇꯕ ꯐꯥꯎꯔꯤꯕꯅꯤ" ꯍꯥꯏꯅ ꯈꯨꯝꯂꯛꯑꯝꯈꯤ꯫ ꯍꯤꯡꯆꯥꯕ ꯑꯗꯨꯅ, "ꯅꯪꯅ ꯍꯥꯏꯕ ꯋꯥꯁꯦ ꯑꯩ ꯍꯤꯛꯇꯣꯛꯄꯗꯤ ꯉꯝꯗꯦ, ꯑꯗꯨꯕꯨ ꯅꯪꯅ ꯍꯥꯏꯔꯤꯕ ꯃꯇꯝ ꯑꯗꯨꯒꯤ ꯃꯅꯨꯡꯗ ꯂꯥꯛꯇ꯭ꯔꯕꯗꯤ ꯑꯩꯍꯥꯛ ꯏꯇꯣꯝꯇ ꯁꯤꯖꯒꯅꯤ" ꯍꯥꯏꯔꯛꯂꯝꯃꯤ꯫ ꯁꯟꯗ꯭ꯔꯦꯝꯕꯤꯗꯨꯅ, "ꯑꯗꯨꯝꯅ ꯍꯥꯏꯒꯅꯨ, ꯑꯩ ꯁꯣꯏꯗꯅ ꯂꯥꯛꯀꯅꯤ" ꯍꯥꯏꯅ ꯊꯥꯖꯕ ꯄꯤꯔꯝꯃꯤ꯫ ꯍꯤꯡꯆꯥꯕ ꯑꯗꯨꯅ ꯁꯟꯗ꯭ꯔꯦꯝꯕꯤꯗ ꯈꯨꯗꯣꯞ ꯑꯃ ꯄꯤꯔꯗꯨꯅ, "ꯈꯨꯗꯣꯞ ꯑꯁꯤ ꯁꯤꯖꯜꯂꯨ, ꯑꯗꯨꯒ ꯐꯃꯨꯡꯗ ꯇꯨꯝꯊꯧ꯫ ꯃꯤꯀꯞ ꯊꯣꯛꯂꯛꯄꯗ ꯅꯪꯒꯤ ꯌꯨꯝꯗ ꯂꯩꯔꯝꯒꯅꯤ꯫ ꯀꯔꯤꯒꯨꯝꯕ ꯅꯪꯅ ꯀꯣꯅꯨꯡ ꯑꯁꯤꯗ ꯍꯜꯂꯛꯀꯦ ꯈꯜꯂꯛꯄ ꯃꯤꯀꯨꯞꯇ ꯈꯨꯗꯣꯞ ꯑꯁꯤ ꯂꯧꯊꯣꯛꯇꯨꯅ ꯐꯃꯨꯡꯗ ꯑꯃꯨꯛ ꯇꯨꯝꯕ ꯃꯇꯝꯗ ꯀꯣꯅꯨꯡ ꯑꯁꯤꯗ ꯍꯜꯂꯛꯀꯗꯧꯔꯤꯕꯅꯤ" ꯍꯥꯏꯅ ꯇꯥꯛꯂꯝꯃꯤ꯫ ꯑꯁꯤ ꯍꯥꯏꯔꯝꯂꯒ ꯍꯤꯡꯆꯥꯕ ꯑꯗꯨ ꯃꯍꯥꯛꯀꯤ ꯀꯥꯗ ꯆꯪꯈ꯭ꯔꯦ꯫ ꯁꯟꯗ꯭ꯔꯦꯝꯕꯤ ꯑꯗꯨ ꯊꯤꯟꯊꯕ ꯇꯧꯗꯅ ꯈꯨꯗꯣꯞ ꯑꯗꯨ ꯁꯤꯖꯜꯂꯒ ꯃꯍꯥꯛꯀꯤ ꯐꯃꯨꯡꯗ ꯇꯨꯝꯊꯔꯝꯈꯤ꯫ ꯅꯣꯡꯉꯥꯜꯂꯛꯄꯗ ꯁꯟꯗ꯭ꯔꯦꯝꯕꯤꯅ ꯃꯤꯀꯞ ꯊꯣꯛꯂꯛꯇꯨꯅ ꯃꯍꯥꯛꯀꯤ ꯅꯨꯡꯁꯤꯔꯕ ꯌꯨꯝ ꯑꯗꯨꯒꯤ ꯐꯃꯨꯡꯗ ꯂꯩꯔꯝꯈꯤ꯫ ꯈꯪꯍꯧꯗꯅ ꯂꯩꯔꯝꯕꯗꯨ ꯎꯕꯗ ꯆꯥꯏꯁ꯭ꯔꯥ ꯑꯃꯗꯤ ꯂꯩꯁ꯭ꯔꯥ ꯉꯛꯄ ꯐꯥꯎꯔꯝꯃꯤ꯫ ꯃꯄꯥ ꯑꯗꯨꯅ ꯃꯆꯥꯅꯨꯄꯤ ꯁꯟꯗ꯭ꯔꯦꯝꯕꯤ ꯑꯗꯨ ꯎꯕꯗ ꯍꯔꯥꯎꯃꯟꯗꯅ ꯀꯣꯜꯂꯒ ꯀꯞꯂꯝꯈꯤ꯫ ꯑꯗꯨꯗꯒꯤ ꯍꯤꯡꯆꯥꯕ ꯑꯗꯨꯒꯤ ꯄꯨꯛꯆꯦꯜ ꯆꯝꯕ, ꯐꯕ ꯋꯥꯔꯤ ꯄꯨꯝꯕ ꯃꯄꯥ ꯑꯃꯗꯤ ꯃꯆꯦꯁꯤꯡꯗ ꯁꯟꯗ꯭ꯔꯦꯝꯕꯤꯅ ꯂꯤꯔꯝꯈꯤ꯫ ꯋꯥꯔꯤ ꯑꯗꯨ ꯇꯥꯕꯗ ꯃꯄꯥ ꯑꯗꯨ ꯑꯉꯛꯄ ꯐꯥꯎꯔꯝꯃꯤ ꯑꯃꯗꯤ ꯍꯔꯥꯎꯔꯝꯈꯤ꯫ ꯑꯁꯨꯝꯅ ꯁꯟꯗ꯭ꯔꯦꯝꯕꯤ ꯃꯌꯨꯝꯗ ꯅꯨꯡꯉꯥꯏꯅ ꯂꯩꯔꯝꯈꯤ꯫ ꯍꯞꯇꯥ ꯑꯃ ꯍꯦꯟꯈ꯭ꯔꯦ ꯁꯟꯗ꯭ꯔꯦꯝꯕꯤꯅ ꯃꯌꯨꯝꯗ ꯂꯩꯔꯛꯂꯤꯕꯁꯤ, ꯑꯗꯨꯕꯨ ꯃꯍꯥꯛ ꯍꯤꯡꯆꯥꯕ ꯑꯗꯨꯒꯤ ꯀꯣꯅꯨꯡꯗ ꯆꯠꯀꯅꯤ ꯍꯥꯏꯕꯁꯤ ꯀꯥꯎꯊꯣꯛꯂꯝꯈꯤ꯫ ꯅꯣꯡꯃ ꯅꯨꯃꯤꯗꯥꯡ ꯑꯃ ꯁꯟꯗ꯭ꯔꯦꯝꯕꯤꯒꯤ ꯃꯃꯪꯗ ꯍꯤꯡꯆꯥꯕ ꯑꯗꯨ ꯃꯍꯥꯛꯀꯤ ꯀꯣꯅꯨꯡ ꯑꯗꯨꯗ ꯁꯤꯗꯨꯅ ꯂꯩꯔꯝꯈꯤ꯫ ꯁꯟꯗ꯭ꯔꯦꯝꯕꯤ ꯑꯗꯨ ꯌꯥꯝꯅ ꯅꯨꯡꯉꯥꯏꯇꯅ ꯃꯪꯒꯤ ꯊꯧꯗꯣꯛꯁꯤꯡ ꯑꯗꯨ ꯃꯄꯥꯗ ꯇꯝꯂꯝꯈꯤ꯫ ꯊꯤꯟꯊꯕ ꯇꯧꯗꯅ ꯃꯄꯥ ꯑꯃꯗꯤ ꯃꯆꯦꯁꯤꯡꯗ ꯆꯠꯂꯒꯦ ꯍꯥꯏꯅ ꯍꯥꯏꯔꯝꯂꯒ ꯐꯃꯨꯡꯗ ꯍꯤꯞꯂꯗꯨꯅ ꯈꯨꯗꯣꯞ ꯑꯗꯨ ꯂꯧꯊꯣꯛꯂꯝꯈꯤ꯫ ꯈꯪꯍꯧꯗꯅ ꯁꯟꯗ꯭ꯔꯦꯝꯕꯤ ꯑꯗꯨ ꯇꯨꯝꯊꯈꯤꯔꯝꯃꯤ꯫ ꯑꯗꯨꯒ ꯃꯤꯀꯞ ꯊꯣꯛꯂꯛꯄꯗ ꯁꯟꯗ꯭ꯔꯦꯝꯕꯤ ꯑꯗꯨ ꯍꯤꯡꯆꯥꯕ ꯑꯗꯨꯒꯤ ꯀꯣꯅꯨꯡꯗ ꯂꯩꯔꯝꯈꯤ꯫ ꯁꯟꯗ꯭ꯔꯦꯝꯕꯤ ꯑꯗꯨ ꯌꯥꯝꯅ ꯊꯨꯅ ꯃꯍꯥꯛꯀꯤ ꯃꯃꯪꯗ ꯎꯈꯤꯕ ꯍꯤꯡꯆꯥꯕ ꯑꯗꯨꯅ ꯁꯤꯗꯨꯅ ꯇꯥꯔꯒ ꯂꯩꯕ ꯃꯐꯝ ꯑꯗꯨꯗ ꯆꯪꯁꯤꯜꯂꯝꯃꯤ꯫ ꯍꯤꯡꯆꯥꯕ ꯑꯗꯨ ꯃꯐꯝ ꯑꯗꯨꯗ ꯂꯦꯡꯗꯅ ꯂꯩꯃꯥꯏꯗ ꯇꯥꯔꯒ ꯂꯩꯔꯝꯕꯗꯨ ꯊꯦꯡꯅꯔꯝꯈꯤ꯫ ꯁꯟꯗ꯭ꯔꯦꯝꯕꯤꯅ, "ꯑꯩ ꯅꯍꯥꯛꯀꯤ ꯅꯐꯝꯗ ꯌꯥꯝꯅ ꯂꯥꯟꯈ꯭ꯔꯦ꯫ ꯑꯩ ꯃꯇꯝ ꯆꯥꯅ ꯂꯥꯛꯄ ꯉꯝꯍꯧꯗ꯭ꯔꯦ꯫ ꯅꯪ ꯁꯤꯈꯤꯕ ꯌꯥꯔꯣꯏ" ꯍꯥꯏꯅ ꯍꯥꯏꯔꯗꯨꯅ ꯏꯁꯤꯡ ꯈꯨꯖꯥꯏ ꯑꯃꯗꯒꯤ ꯍꯤꯡꯆꯥꯕ ꯑꯗꯨꯒꯤ ꯃꯃꯥꯏꯗ ꯏꯁꯤꯡ ꯈꯤꯛꯆꯜꯂꯝꯈꯤ꯫ ꯍꯤꯡꯆꯥꯕ ꯑꯗꯨ ꯃꯁꯥ ꯂꯦꯡꯉꯛꯇꯨꯅ ꯍꯧꯒꯠꯂꯛꯂꯝꯃꯤ꯫ ꯁꯟꯗ꯭ꯔꯦꯝꯕꯤꯗꯨꯅ ꯍꯤꯡꯆꯥꯕꯗꯨꯗ, "ꯀꯩꯒꯤ ꯅꯪꯅ ꯑꯩꯕꯨ ꯑꯁꯨꯛ ꯄꯥꯈꯠꯍꯜꯂꯤꯕ?" ꯍꯥꯏꯅ ꯍꯥꯏꯔꯗꯨꯅ ꯍꯤꯡꯆꯥꯕꯗꯨꯗ ꯆꯦꯠꯅ ꯀꯣꯜꯂꯝꯃꯤ꯫ ꯑꯗꯨꯒ ꯁꯟꯗ꯭ꯔꯦꯝꯕꯤꯅ, "ꯅꯪꯅ ꯑꯩꯕꯨ ꯀꯌꯥꯒꯤ ꯃꯇꯤꯛ ꯅꯨꯡꯁꯤꯖꯩ ꯍꯥꯏꯕꯁꯦ ꯍꯧꯖꯤꯛꯇ ꯈꯪꯂꯦ꯫ ꯅꯪꯕꯨ ꯑꯩꯅ ꯊꯃꯣꯏ ꯁꯦꯡꯅ ꯅꯨꯡꯁꯤ" ꯍꯥꯏꯅ ꯃꯈꯥ ꯇꯥꯔꯛꯂꯝꯃꯤ꯫ ꯍꯤꯡꯆꯥꯕꯗꯨꯅ, "ꯑꯁꯨꯛ ꯊꯤꯕ ꯑꯀꯤꯕꯒꯤ ꯁꯛꯇꯝ ꯑꯣꯏꯔꯕ ꯑꯩꯕꯨ ꯅꯪꯅ ꯅꯨꯡꯁꯤꯕ ꯉꯝꯒꯗ꯭ꯔꯥ?" ꯍꯥꯏꯅ ꯍꯪꯂꯛꯈꯤ꯫ ꯁꯟꯗ꯭ꯔꯦꯝꯕꯤꯅ ꯍꯤꯡꯆꯥꯕꯗꯨꯗ, "ꯉꯝꯒꯅꯤ꯫ ꯅꯪꯒꯤ ꯄꯨꯛꯆꯦꯜ ꯆꯥꯎꯕ, ꯊꯧꯖꯥꯜ ꯍꯩꯕ, ꯁꯦꯡꯂꯕ ꯊꯃꯣꯏꯒꯤ ꯃꯁꯛ ꯑꯗꯨꯗꯒꯤ ꯑꯍꯦꯟꯕ ꯑꯩ ꯀꯩꯁꯨ ꯄꯥꯝꯗ꯭ꯔꯦ" ꯍꯥꯏꯅ ꯍꯥꯏꯔꯛꯂꯝꯃꯤ꯫ ꯋꯥꯍꯩꯁꯤꯡꯗꯨ ꯇꯥꯕꯗ ꯍꯤꯡꯆꯥꯕ ꯑꯗꯨ ꯃꯁꯛ ꯃꯇꯧ ꯌꯥꯝꯅ ꯐꯖꯕ ꯅꯤꯡꯊꯧ ꯃꯆꯥ ꯑꯃ ꯑꯣꯜꯂꯛꯈꯤꯔꯝꯃꯤ꯫ ꯁꯟꯗ꯭ꯔꯦꯝꯕꯤ ꯑꯗꯨꯅ ꯏꯉꯛ ꯉꯛꯅ ꯅꯤꯡꯊꯧ ꯃꯆꯥ ꯑꯗꯨꯗ ꯌꯦꯡꯂꯒ, "ꯅꯪꯗꯤ ꯑꯩꯒꯤ ꯃꯪꯗ ꯇꯣꯏꯅ ꯎꯕ ꯅꯤꯡꯊꯧ ꯃꯆꯥꯗꯨꯅꯤ" ꯍꯥꯏꯅ ꯍꯥꯏꯔꯛꯂꯝꯃꯤ꯫ ꯅꯤꯡꯊꯧ ꯃꯆꯥ ꯑꯗꯨꯅ ꯁꯟꯗ꯭ꯔꯦꯝꯕꯤꯗ, "ꯅꯪꯅ ꯑꯩꯕꯨ ꯄꯨꯟꯁꯤꯒꯤ ꯀꯣꯛꯄ ꯉꯝꯂꯔꯣꯏꯗꯕ ꯀꯟꯈ꯭ꯔꯕ ꯁꯥꯞ ꯑꯃꯗꯒꯤ ꯀꯟꯕꯤꯔꯦ" ꯍꯥꯏꯅ ꯍꯥꯏꯔꯛꯂꯝꯃꯤ꯫ ꯑꯃꯨꯛ ꯃꯈꯥ ꯇꯥꯔꯛꯏ, "ꯂꯥꯟꯐꯝ ꯑꯃꯗ ꯑꯩꯅ ꯍꯤꯡꯆꯥꯕ ꯑꯃ ꯍꯥꯠꯈꯤ꯫ ꯍꯤꯡꯆꯥꯕ ꯑꯗꯨꯅ ꯁꯤꯔꯝꯗꯥꯏꯒꯤ ꯃꯤꯀꯨꯞꯇ ꯑꯩꯉꯣꯟꯗ ꯇꯝꯊꯤꯔꯕ ꯁꯥꯞ ꯑꯃ ꯇꯧꯔꯛꯈꯤ, ꯃꯗꯨꯗꯤ ꯅꯨꯄꯤ ꯑꯃꯠꯇꯅ ꯅꯪꯕꯨ ꯊꯃꯣꯏ ꯁꯦꯡꯅ ꯅꯨꯡꯁꯤ ꯍꯥꯏꯔꯛꯇ꯭ꯔꯤꯕ ꯃꯈꯩ ꯍꯤꯡꯆꯥꯕ ꯑꯣꯟꯗꯨꯅ ꯂꯩꯔꯁꯅꯨ ꯍꯥꯏꯅ ꯍꯥꯏꯔꯝꯈꯤ꯫ ꯃꯗꯨꯅ ꯃꯔꯝ ꯑꯣꯏꯔꯒ ꯑꯩꯁꯦ ꯍꯤꯡꯆꯥꯕ ꯑꯃ ꯑꯣꯟꯗꯨꯅ ꯂꯩꯔꯛꯈꯤꯕꯅꯤ" ꯍꯥꯏꯅ ꯅꯤꯡꯊꯧ ꯃꯆꯥ ꯑꯗꯨꯅ ꯃꯈꯥ ꯇꯥꯔꯛꯂꯝꯃꯤ꯫ ꯅꯨꯃꯤꯠ ꯑꯗꯨꯗꯒꯤ ꯅꯤꯡꯊꯧ ꯃꯆꯥ ꯑꯗꯨꯒ ꯁꯟꯗ꯭ꯔꯦꯝꯕꯤꯒ ꯂꯨꯍꯣꯡꯂꯗꯨꯅ ꯅꯨꯡꯉꯥꯏ ꯌꯥꯏꯐꯅ ꯄꯥꯜꯂꯝꯈꯤ꯫ The moral of the story: Don't judge a book by its cover. ꯍꯥꯏꯕꯗꯤ, ꯑꯩꯈꯣꯏꯅ ꯀꯅꯥꯒꯨꯝꯕ ꯑꯃꯒꯤ ꯃꯇꯤꯛ ꯃꯒꯨꯟ ꯈꯪꯗꯅ ꯃꯁꯛ ꯌꯦꯡꯂꯒ ꯐꯩ ꯅꯠꯇ꯭ꯔꯒ ꯐꯠꯇꯦ ꯍꯥꯏꯅ ꯂꯦꯞꯄ ꯌꯥꯗꯦ ꯍꯥꯏꯕꯁꯤ ꯋꯥꯔꯤ ꯑꯁꯤꯅ ꯇꯥꯛꯂꯤ꯫ ꯋꯥꯔꯤ ꯑꯁꯤ ꯀꯔꯝ ꯇꯧꯕꯤꯕꯒꯦ? ꯑꯗꯣꯝꯒꯤ ꯀꯣꯃꯦꯟ, ꯐꯤꯗꯕꯦꯛ, ꯂꯥꯏꯛ ꯑꯃꯗꯤ ꯁꯦꯌꯔ ꯇꯧꯕꯤꯔꯝꯃꯨ꯫ ꯃꯊꯪꯗ ꯅꯨꯡꯉꯥꯏ ꯅꯨꯡꯉꯥꯏꯕ ꯋꯥꯔꯤ ꯀꯌꯥ ꯄꯨꯗꯨꯅ ꯂꯥꯛꯆꯒꯦ꯫ Thank you very much.